ꯃꯌꯥꯝ ꯄꯨꯝꯅꯃꯛꯄꯨ ꯋꯥꯔꯤ ꯇꯥꯃꯤꯟꯅꯁꯤ ꯆꯦꯅꯦꯜꯅ ꯇꯔꯥꯝꯅ ꯑꯣꯛꯆꯔꯤ꯫ ꯆꯠꯊꯖꯔꯛꯂꯤꯕ ꯋꯥꯔꯤ ꯄꯔꯤꯡ ꯑꯁꯤꯗ ꯉꯁꯤ ꯃꯌꯥꯝꯒꯤ ꯃꯐꯝꯗ ꯄꯨꯗꯨꯅ ꯂꯥꯛꯆꯔꯤꯕ ꯋꯥꯔꯤꯒꯤ ꯇꯥꯡꯀꯛ ꯈꯨꯟꯊꯛ ꯈꯨꯟꯈꯥ ꯀꯥꯡ ꯁꯥꯟꯅꯕ꯫ ꯋꯥꯔꯤ ꯑꯁꯤ ꯂꯤꯖꯕꯗ ꯁꯣꯏꯈꯤ ꯂꯥꯟꯈꯤꯕ ꯌꯥꯎꯈꯤꯕ ꯊꯣꯛꯂꯕꯁꯨ ꯃꯌꯥꯝꯅ ꯉꯥꯛꯄꯤꯒꯅꯤ꯫ ꯆꯥꯛ ꯆꯥꯅꯕ ꯂꯣꯏꯔꯕꯗ ꯆꯅꯨ ꯅꯤꯡꯉꯣꯜ ꯃꯌꯥꯝꯗꯣ ꯈꯨꯟꯊꯛ ꯈꯨꯟꯈꯥ ꯈꯥꯏꯗꯣꯛꯂꯒ ꯀꯥꯡ ꯁꯥꯟꯅꯕꯒꯤꯗꯃꯛꯇ ꯃꯖꯥꯏꯕꯦꯝꯃ ꯊꯣꯏꯕꯤꯒ ꯋꯥ ꯇꯥꯅꯔꯦ꯫ ꯈꯨꯟꯊꯛꯇ ꯃꯖꯥꯏꯕꯦꯝꯃ ꯊꯣꯏꯕꯤꯅ ꯀꯥꯡ ꯇꯣꯡꯕ, ꯈꯨꯟꯈꯥꯗꯅ ꯑꯉꯣꯝ ꯈꯗ꯭ꯔꯥꯛꯄꯒꯤ ꯃꯃꯣꯝ ꯅꯣꯡꯕꯥꯟꯒꯤ ꯃꯆꯜ ꯏꯕꯦꯝꯃ ꯇꯣꯔꯣꯅ ꯀꯥꯡ ꯇꯣꯡꯕ ꯂꯦꯞꯅꯔꯦ꯫ ꯀꯥꯡ ꯁꯥꯟꯅꯒꯗꯕ ꯅꯨꯃꯤꯠꯀꯤ ꯑꯌꯨꯛꯇꯒꯤ ꯈꯨꯟꯊꯛ ꯈꯨꯟꯈꯥꯒꯤ ꯀꯥꯡꯈꯨꯠ ꯆꯅꯨ ꯅꯤꯡꯉꯣꯜꯁꯤꯡꯗꯣ ꯃꯆꯜ ꯁꯨꯅ ꯃꯅꯝ ꯅꯨꯡꯁꯤꯅ ꯐꯨꯠꯄ ꯆꯤꯡꯍꯤꯅ ꯁꯝꯊꯣꯡ ꯇꯣꯡꯅ ꯆꯤꯡꯍꯤ ꯂꯨꯅꯔꯦ꯫ ꯆꯥꯛ ꯉꯟꯇꯥ ꯆꯥꯔꯒ ꯃꯥꯅ ꯃꯥꯅ ꯄꯥꯝꯖꯕ ꯐꯤꯔꯣꯜ ꯁꯦꯠꯄ ꯏꯟꯕꯗ ꯄꯛꯆꯒꯗꯕ ꯅꯝꯊꯥꯡ ꯐꯤꯖꯦꯠ ꯂꯩꯇꯦꯡ ꯁꯦꯠꯂꯒ ꯅꯤꯡꯉꯣꯜ ꯂꯥꯛꯄꯒꯤ ꯀꯥꯡꯁꯪ ꯇꯥꯅ ꯂꯥꯛꯅꯔꯦ꯫ ꯃꯣꯏꯔꯥꯡꯒꯤ ꯅꯍꯥ ꯑꯍꯜ ꯃꯌꯥꯝꯁꯨ ꯇꯔꯨ ꯇꯅꯥꯟꯕ ꯐꯤꯖꯦꯠ ꯁꯦꯠꯂꯒ ꯀꯥꯡ ꯌꯦꯡꯕ ꯂꯥꯛꯅꯔꯦ꯫ ꯑꯉꯣꯝ ꯅꯣꯡꯕꯥꯟ, ꯑꯊꯥ ꯀꯣꯡꯌꯥꯝꯕ, ꯀꯨꯝꯖꯤꯟ ꯏꯍꯨꯜ ꯂꯩꯒꯨꯝꯕ ꯑꯊꯧꯕꯁꯨ ꯃꯅꯥꯏ ꯁꯧꯔꯥꯒ ꯂꯣꯏꯅꯅ ꯀꯥꯡ ꯌꯦꯡꯒꯗꯕꯒꯤ ꯃꯥꯡꯖꯤꯟ ꯊꯥꯅ ꯅꯤꯡꯉꯣꯜ ꯂꯥꯛꯄꯒꯤ ꯀꯥꯡꯁꯪꯗ ꯊꯨꯡꯂꯔꯦ꯫ ꯈꯨꯃꯟ ꯆꯅꯨ ꯈꯝꯅꯨꯁꯨ ꯊꯣꯏꯕꯤꯅ ꯂꯩꯕꯤꯕ ꯐꯤꯔꯣꯜ, ꯂꯤꯛ ꯂꯩꯇꯦꯡ ꯃꯌꯥꯝꯗꯨ ꯁꯦꯠꯆꯤꯟ ꯁꯤꯖꯤꯜꯂꯒ ꯀꯥꯡ ꯁꯥꯟꯅꯕ ꯆꯠꯂꯝꯗꯥꯏꯗ ꯃꯗꯨ ꯅꯤꯡꯊꯧ ꯀꯧꯁꯤꯜꯂꯒ "ꯏꯗꯨ ꯅꯤꯡꯊꯧ, ꯈꯨꯟꯊꯛ ꯈꯨꯟꯈꯥꯒꯤ ꯆꯅꯨ ꯅꯤꯡꯉꯣꯜꯁꯤꯡꯅ ꯀꯥꯡ ꯁꯥꯟꯅꯕꯗꯨ ꯏꯆꯦꯝ ꯌꯥꯎꯔꯨꯈꯤꯒꯦ꯫ ꯏꯆꯦꯝꯒꯤ ꯍꯩꯅꯥ ꯏꯇꯨꯡꯗ ꯀꯦꯀꯦ ꯄꯟꯕꯥꯟ ꯂꯥꯟꯅ ꯂꯩꯀꯥꯏ ꯀꯣꯏꯔꯝꯒꯅꯨ꯫ ꯅꯤꯡꯉꯣꯜꯁꯤꯡꯅ ꯀꯥꯡ ꯁꯥꯟꯅꯕꯗ ꯌꯦꯡꯒꯦ ꯈꯜꯂꯨꯒꯅꯨꯀꯣ" ꯄꯥꯎꯃꯦꯟꯅꯔꯛꯂꯦ꯫ "ꯏꯆꯦꯝꯍꯜ, ꯅꯗꯨ ꯅꯤꯡꯊꯧꯒꯤ ꯏꯁꯛ ꯑꯁꯤ ꯀꯌꯥꯃꯨꯛ ꯊꯤꯗꯨꯅ ꯀꯦꯀꯦ ꯃꯤꯔꯛ ꯇꯤꯟꯕ ꯌꯥꯔꯣꯏꯗꯧꯔꯤꯕꯅꯣ?" ꯍꯪꯖꯔꯛꯂꯦ ꯈꯝꯕꯅ꯫ ꯃꯧꯄ꯭ꯋꯥꯒꯤ ꯃꯄꯨꯛꯅꯤꯡ ꯅꯨꯡꯁꯤꯕ ꯋꯥꯗꯨ ꯇꯥꯕꯗ ꯈꯝꯅꯨ ꯃꯊ꯭ꯋꯥꯏ ꯅꯨꯡꯉꯥꯏꯈꯤꯗꯦ꯫ "ꯏꯆꯦꯝꯒꯤ ꯏꯕꯨꯡꯉꯣ ꯂꯥꯏꯔꯕ, ꯏꯆꯦꯝꯅ ꯂꯥꯏꯔꯕꯅ ꯅꯇꯤꯛ ꯅꯄꯥ ꯆꯥꯕ ꯁꯦꯠꯅꯕ ꯐꯤꯔꯣꯜ ꯐꯖꯕ ꯊꯣꯟꯕ ꯉꯝꯗꯕꯅ ꯂꯩꯀꯥꯏꯒꯤ ꯅꯃꯥꯟꯅꯕꯒ ꯃꯤꯃꯥꯟꯅꯕ ꯉꯝꯗ꯭ꯔꯕꯗꯤ ꯏꯀꯥꯏꯒꯅꯤ ꯈꯟꯗꯨꯅ ꯏꯆꯦꯝꯅ ꯈꯥꯝꯕꯅꯤ." "ꯆꯨꯝꯃꯤ ꯏꯆꯦꯝꯍꯜ, ꯅꯧꯄ꯭ꯋꯥ ꯆꯠꯆꯔꯣꯏꯗ" ꯍꯥꯏꯔꯛꯄ ꯃꯧꯄ꯭ꯋꯥꯒꯤ ꯋꯥꯗꯨ ꯇꯥꯔꯒ ꯈꯝꯅꯨ ꯃꯊ꯭ꯋꯥꯏ ꯅꯨꯡꯉꯥꯏꯅ ꯀꯥꯡ ꯁꯥꯟꯅꯕ ꯆꯠꯈꯤ꯫ ꯈꯨꯟꯊꯛ ꯈꯨꯟꯈꯥꯒꯤ パꯈꯪ ꯂꯩꯁꯥꯕꯤ ꯅꯍꯥ ꯑꯍꯜ ꯃꯤꯌꯥꯝꯅ ꯂꯝꯕꯤꯗꯣ ꯄꯥꯕ ꯃꯈꯩ ꯀꯥꯡ ꯌꯦꯡꯕ ꯆꯠꯅꯕꯗꯨ ꯎꯕꯗ ꯃꯥꯡꯒꯣꯟꯗ ꯃꯇꯣꯝꯇ ꯐꯝꯗꯨꯅ ꯂꯩꯔꯤꯕ ꯈꯝꯕꯗꯣ ꯐꯝꯕ ꯌꯥꯔꯛꯇ꯭ꯔꯕꯣꯏ꯫ ꯊꯣꯡꯒꯥꯟꯗ ꯊꯣꯛꯇꯨꯅ ꯃꯤꯌꯥꯝ ꯆꯠꯄꯗꯨ ꯌꯦꯡꯂꯝꯃꯤ꯫ ꯃꯆꯦꯝꯅ ꯆꯠꯀꯅꯨ ꯊꯤꯡꯂꯝꯕꯅ ꯆꯠꯄꯗꯤ ꯍꯦꯛ ꯉꯝꯗ, ꯆꯠꯇꯤ ꯆꯠꯅꯤꯡ, ꯃꯆꯦꯝꯅ ꯀꯔꯤ ꯈꯟꯈꯤꯗꯒꯦ ꯀꯤꯖꯕꯅ ꯃꯈꯣꯡ ꯊꯥꯡꯗꯣꯛꯄꯗꯤ ꯉꯝꯗ, ꯇꯔꯦꯠ ꯇꯔꯥ ꯋꯥꯈꯜ ꯇꯧꯗꯨꯅ ꯂꯩꯔꯤꯉꯩꯗ ꯈꯨꯟꯊꯛꯀꯤ ꯄꯅꯥ ꯃꯀꯣꯛ ꯇꯥꯔꯤꯅ ꯃꯣꯏꯖꯥꯝꯕ ꯂꯥꯛꯇꯨꯅ ꯈꯝꯕꯕꯨ ꯀꯥꯡ ꯌꯦꯡꯂꯨꯁꯤ ꯍꯧꯔꯔꯕꯗ ꯆꯠꯂꯣꯏ ꯍꯥꯏꯕ ꯉꯝꯗꯗꯨꯅ ꯏꯃꯨꯡꯗꯒꯤ ꯃꯔꯥꯛ ꯇꯥꯏꯕ ꯂꯩꯔꯨꯝ ꯉꯥꯕꯣꯡ ꯑꯃ ꯏꯟꯁꯤꯜꯂꯒ ꯃꯌꯥꯝꯕ ꯁꯛꯂꯕ ꯅꯥꯃꯣꯏꯖꯥꯝꯕꯒ ꯀꯥꯡ ꯌꯦꯡꯕ ꯂꯥꯛꯃꯤꯟꯅꯔꯦ꯫ ꯅꯤꯡꯉꯣꯜ ꯂꯥꯛꯄꯒꯤ ꯈꯔꯥꯏ ꯊꯣꯡꯒꯥꯜ ꯌꯧꯔꯕꯗ ꯃꯆꯦꯝ ꯂꯩꯔꯝꯒꯅꯤ ꯈꯜꯂꯨꯕꯗ ꯈꯝꯕ ꯃꯈꯣꯡ ꯊꯥꯡꯖꯤꯟꯕ ꯉꯝꯗ꯭ꯔꯦ꯫ ꯑꯃꯔꯣꯝꯗ ꯃꯖꯥꯏꯕꯦꯝꯃ ꯊꯣꯏꯕꯤꯅ ꯀꯥꯡ ꯀꯥꯞꯄꯗꯨ ꯌꯦꯡꯅꯤꯡꯕꯒꯤ ꯈꯜꯂꯨꯔꯒ ꯊꯨꯅ ꯆꯪꯅꯤꯡꯉꯤ꯫ ꯑꯁꯨꯝꯅ ꯆꯪꯁꯤ ꯆꯪꯉꯝꯗ ꯍꯟꯁꯤ ꯍꯟꯉꯝꯗ ꯅꯤꯡꯖꯤꯡ ꯃꯥꯡꯖꯤꯡꯅꯗꯨꯅ ꯂꯩꯔꯦ ꯈꯝꯕꯗꯣ꯫ ꯃꯌꯥꯝꯕ ꯁꯛꯄ ꯇꯥꯔꯤ ꯅꯥꯃꯣꯏꯖꯥꯝꯕꯗ "ꯆꯪꯕꯤꯔꯝꯂꯣ ꯅꯅꯥꯎꯗꯤ ꯈꯔ ꯇꯞꯅ ꯆꯪꯖꯔꯛꯀꯦ" ꯍꯥꯏꯔꯕꯗ ꯅꯥꯃꯣꯏꯖꯥꯝꯕ ꯆꯪꯈ꯭ꯔꯦ꯫ ꯈꯝꯕꯗꯨ ꯃꯥꯅ ꯏꯜꯂꯛꯄ ꯂꯩꯔꯨꯝ ꯉꯥꯕꯣꯡꯅ ꯐꯤꯔꯨꯛ ꯈꯨꯝꯖꯤꯜꯂꯒ ꯃꯃꯤꯠ ꯃꯄꯥꯗ ꯈꯖꯤꯛꯇꯪ ꯐꯥꯠꯂꯒ ꯆꯪꯂꯛꯇꯨꯅ ꯃꯤꯌꯥꯝꯒꯤ ꯇꯨꯡꯗ ꯂꯣꯠꯇꯨꯅ ꯀꯥꯡ ꯌꯦꯡꯉꯤ꯫ ꯅꯤꯡꯉꯣꯜ ꯂꯥꯛꯄꯒꯤ ꯀꯥꯡꯁꯪꯗ ꯈꯨꯟꯊꯛ ꯈꯨꯟꯈꯥꯒꯤ ꯀꯥꯡꯈꯨꯠ ꯆꯅꯨ ꯅꯤꯡꯉꯣꯜꯁꯤꯡꯁꯨ ꯊꯣꯔꯛꯇꯨꯅ ꯃꯥꯒꯤ ꯃꯥꯒꯤ ꯐꯝꯐꯝꯗ ꯐꯝꯅꯔꯦ꯫ ꯃꯖꯥꯏꯕꯦꯝꯃ ꯊꯣꯏꯕꯤꯁꯨ ꯃꯇꯥ ꯈꯝꯅꯨ ꯃꯅꯥꯏ ꯁꯦꯅꯨꯒ ꯂꯣꯏꯅꯅ ꯂꯥꯛꯇꯨꯅ ꯈꯨꯟꯊꯛꯀꯤ ꯀꯥꯡꯈꯨꯠꯀ ꯐꯝꯃꯤꯟꯅꯔꯦ꯫ ꯈꯨꯟꯈꯥꯒꯤ ꯀꯥꯡ ꯇꯣꯡꯒꯗꯕ ꯑꯉꯣꯝ ꯈꯨꯟꯊꯧꯕ, ꯈꯗ꯭ꯔꯥꯛꯄꯒꯤ ꯃꯃꯣꯝ ꯅꯣꯡꯕꯥꯟꯒꯤ ꯃꯆꯜ ꯇꯣꯝꯊꯤꯟ ꯁꯥꯠꯄꯤ ꯇꯣꯔꯣꯁꯨ ꯑꯌꯨꯛ ꯑꯉꯟꯕꯗꯒꯤ ꯆꯥꯛꯉꯜ ꯆꯥꯔꯒ ꯃꯥꯒꯤ ꯈꯣꯏꯖꯨ ꯁꯥꯕ ꯃꯁꯝꯗꯨ ꯍꯥꯠꯄꯗ ꯂꯣꯏꯕ ꯅꯥꯏꯗꯔꯦ꯫ ꯃꯥꯒꯤ ꯑꯈꯣꯏꯕ ꯃꯁꯝꯗꯨ ꯇꯤꯡꯅꯕ ꯍꯣꯠꯅꯕꯗ ꯃꯃꯥ ꯈꯨꯔꯥꯏꯖꯥꯝꯕꯤꯒꯤ ꯁꯦꯡꯒꯥꯎꯗ ꯍꯥꯞꯄ ꯁꯦꯜꯌꯥꯝꯗꯨ ꯃꯌꯦꯡ ꯇꯥꯈ꯭ꯔꯕꯅꯤ꯫ ꯂꯨꯇꯨꯡ ꯇꯥꯕ ꯃꯁꯝꯗꯣ ꯂꯦꯡꯄꯥꯛ ꯁꯣꯛꯄ ꯐꯪꯗ꯭ꯔꯤ꯫ ꯂꯨꯃꯥꯡ ꯇꯥꯕ ꯃꯁꯝꯁꯨ ꯂꯥꯏꯕꯛ ꯄꯛꯄ ꯉꯝꯗꯔꯤ꯫ ꯁꯩꯅꯣꯟ ꯑꯅꯤꯒꯤ ꯃꯁꯝꯗꯨꯁꯨ ꯃꯅꯥ ꯀꯨꯞꯄ ꯊꯨꯡꯗ꯭ꯔꯤ꯫ ꯑꯗꯨꯕꯨ ꯑꯄꯣꯛꯄ ꯄꯂꯦꯝ ꯄꯟꯊꯧ ꯑꯅꯤꯅꯗꯤ ꯑꯃꯠꯇ ꯄꯣꯛꯄꯤ ꯃꯃꯣꯝꯕꯨ ꯂꯨꯅ ꯆꯥꯅ ꯇꯧꯕꯅ ꯀꯦꯖꯕꯗ ꯃꯔꯣꯜ ꯈꯣꯏꯔꯤꯕꯤ ꯇꯣꯔꯣꯅꯤ꯫ ꯃꯀꯣꯛꯀꯤ ꯃꯁꯝ ꯑꯈꯣꯏꯕꯗꯨ ꯎꯗꯅꯕ ꯃꯁꯝ ꯃꯌꯥꯝꯗ ꯂꯩꯔꯥꯡ ꯂꯩꯈꯜ ꯁꯨꯅ ꯊꯦꯠꯇꯨꯅ ꯑꯔꯪ ꯑꯔꯥꯛ ꯐꯤꯒꯦ ꯐꯤꯔꯥꯡ ꯁꯦꯠꯇꯨꯅ ꯃꯤꯠ ꯊꯛꯄ ꯂꯤꯛꯀꯣꯜ ꯁꯤꯗꯨꯅ
केना नौना कांसंग ताना चंगलकपदु उबदा कांग येंगदबगी फमलिबा मियामदो नोकनिंगलबसु मबुंग नोंगबान कीबदगी मखुतना मचिल खुमलगा वाना नोकपा खांगनकी तोरोना खुनखागी कांखुटकी मरक्ता हेक फमखिबदा मजाइबेमगी याथंग मतुंग इन्ना कांग कापा हौरे मांगदा फमदुना कांग येंगलिबा मियामना कांग कापदा पानबगी हराउदुना लाउनरिङैदा तुंगदा फिरुक खुमलगा ममित मपा फाटोक्तुना कुमहै येंगलिबा खंबदो असुम चटखटलकपना ममांगी परेंग यौरकले खंबना फिरुक खुमलबसु मचेमना माबु उखरे मजाइबेमनसु मसक खंगले खंब नानथोकपा यारोइदौरे खंबगी मसक उबदा थोइबी सेनु मपु मनाइदो ममित खटनारे वादी ngangnade मजाइबेमदी हराउजबना मोमोन मोमोन नोक्सरे कांग कापदा मपुकनिंग खोइजंगद्रे खंबदा लोना लोना हुदुना येंगलकले मपु मनाइगी मित्येंग नारैदु उबदा खंब इकाइदुना लुकथै खमनुदो मधुनिंगथौ उबदा पाखतले वादी ngangbा यादबना तुमिन्ना लेरे निंगथौगी खुनखा पनागी कांग तोंगलिबी तोरोना कांग कापले अमत्ता पानद्रे खुनथकी कांग तोंगलिबी थोइबिना खंबदा हाइफेट येंगलमलगा कांग कापदा थांजिंगना कांगदा तोंगबिरबोय कांग अदु लेपाकता मचेतना तादुना थरो थरो ओंदुना लाकलगा पानगदबा कांखिंददी पांदना खंबगी इल्लिबा ngabongi ओइ थंगबा चरै फिरुमदा चंगसिनखिदुना थोइबी सेनु मपु मनाइदी उहौरे सनाना हजंग यैरबा लुपाना कोंगोल थिल्लबा मजाइबेमगी खुत्सु कांगदो मांगख्रे हाइना सेनुना कांग थिजिन्नरे कांग थिबा फंगद्रे मियाम मथ्वाइ वानरे करमनो निनरकले पाउ असि ताबदा निंगो लाकपा थोरक्तुना मियाम पुमनमक हौगतहंदुना मफी कनहल्ले खंबदे हौगते फमदुना अदुम लैरे मांगदा निंगाइदना फमलिबा नुपा असि हौगतहल्लु हाइना मियामना लाउनरकलबदा खंब इकाइदुना हौगतपदा मागी फिनुंगदगी कांग तारकले मधु उबदा मियामदी तुमिन तुमिन लैनै नोंगबांदी मरनाय ओइना साउदुना खंबगी नाकता चंगलक्तुना नंगना हौगतलु यादबदी मजाइबेमगी खुत्सु कांग हुदुना पुगे तौब्रा हंगलकलबदा खंब साउदुना नोंगबानगा मायोकनना खटनगे तौरकले मधु उबदा थोइबी नुंगसा थीदुना इबुंगो लोइजा निंगोल लाकपा अंगंबा ngasi chanu ningol singna sinduna sanaba kang asi kege wathop oiba yate aina kang kapada soiduna kumhai yengba laksaba nupa asigi charai phirumda kang changkhiba oirini kege macha asigi maral leite hairakle asai bema thoibigi wadu tabada nongbando wa makha taba ngamdana ikaibana maru luktuna mapham langda changsinduna phamki khambadi sauduna kang yengdana thoraklaga hanki कांग सानरंबा चनुनिंगो सिंगसु फमफमदगी हौगतनरक्तुना लांगनबना कांग सानबदा मपुकनिंग खोइजंगदबदु उबदा नोंगबानना मिया ममांगदा चंगसिलक्तुना चनुनिंगो सिंगसु कांग सिनदुना सानरबनिना खुनथक खुनखागी नुपा एखोइसु कांगजे सिंगनदुना सानसी लेबाकी कुमहै ओहनसी हाइरकले नोंगबानगी वादु ताबदा खुनखागी कांग येंगलिबा कांगजैरोइ सिंगदे हराउनरे खुनथकी कांगबुदी नोंगबानगी लंबा लेते खंगबनिना कांगजै सानौ हाइरबा फावबदा नोंगबानगी लंबा लेते सानरुरगा पांजल पोदुना लेबाक मियाम ममांगदा चोकनी खुमलकले नोंगबानगी लंबा पीगनी पीबा ngamdragana थोइबी अइना लांगजै ओइगनी ताकपीरबदा खुनथकी कांगजै रोइसिंगदो कीदुना मचिंददी होय हाइरबसु मबुक मबुक्तरी यानिंगदे खुनथक खुनखा कांगजै सिंगनदुना सानबा तारबदी लेबाक निंगथौ खंगना सानगदबनिना लेकाय लाकपा कौरगा चावबा नोंगथोंदा हाइदुना निंगथौदा हंगत हल्लु ताकपीरे मजाइबेमना नुमित्तुदा खुनथक खुनखा सिंगनदुना सानबा कांगदु पांजल थोइनबा ngamnadana चारांगनदुना तोकले नुमित तासिलकलबदा चनु निंगोल सिंगदो मथ्वाइ नुंगाइनदना मयुम मयुमदा हनकी थोइबी सेनु खमनु मखोय अहुमसु वारी सारा सारदुना हनमिन्नखी वारी असिगी मखाताब सरुप मथंगी वीडियोदा सोइदना मयामगिदमक पुदुना लक्सगे नौरिबा चैनल असिबु नुक्सिबिदुना लाइक शेयर अमदी सब्सक्राइब तौसिनबिरमु।